ꯇꯥꯅꯤꯡꯗꯦ, ꯅꯣꯏ ꯁꯛ ꯌꯥꯎꯒꯗꯕ ꯅꯠꯇꯦ, ꯆꯠꯂꯣ꯫ ꯃꯤ ꯑꯩ ꯊꯥꯖꯕ꯫ ꯂꯥꯏꯚ, ꯂꯥꯏꯚ ꯇꯦꯔꯦ꯫ ꯑꯩ ꯄꯥ ꯑꯝꯇ ꯍꯥꯞꯄꯤꯌꯣ ꯃꯌꯥꯝ, ꯃꯌꯥꯝ꯫ ꯑꯩ ꯀꯦꯗ꯭ꯔꯦ ꯀꯩꯝꯇ꯫ ꯅꯁꯛꯇꯅ ꯐꯖꯩꯀꯣ꯫ ꯚꯤꯗꯤꯑꯣꯗꯒꯤ ꯃꯤꯅ ꯑꯁꯦꯡꯕꯗꯅ ꯌꯥꯡ ꯀꯪꯕ ꯍꯦꯜꯂꯦ꯫ ꯑꯁꯦꯡꯒꯤ ꯀꯪꯉꯤ꯫ ꯑꯁꯦꯡꯕꯗꯅ ꯀꯪꯗ꯭ꯔꯥ? ꯂꯨꯍꯣꯡꯕ ꯌꯥꯝ ꯆꯠꯅꯔꯦ ꯃꯌꯥꯝ꯫ ꯑꯩ ꯂꯨꯍꯣꯡꯅꯤꯡꯉꯦ, ꯅꯨꯄꯥ ꯂꯩꯇꯦ꯫ ꯕꯣꯔꯤꯡꯒꯦ ꯃꯌꯥꯡ ꯀꯪꯉꯦ꯫ ꯑꯁꯤꯒꯤ ꯕꯣꯔꯁꯤꯗꯤ ꯃꯌꯥꯡ ꯀꯪꯉꯦ꯫ ꯑꯃꯔꯖꯤꯠ, ꯂꯩꯁꯥꯅꯝꯗ ꯋꯥꯠꯂꯤꯌꯦ꯫ ꯑꯩꯗꯣ ꯃꯥꯂꯦꯝ ꯂꯩꯁꯥꯁꯨ ꯅꯝꯗꯔꯤ, ꯄꯥꯁꯨ ꯍꯥꯞꯇꯔꯤ꯫ ꯀꯅꯥꯅꯣꯃ ꯄꯥ ꯑꯝꯇ ꯍꯥꯞꯄꯤꯌꯨꯗꯅ꯫ ꯂꯨꯍꯣꯡꯕ ꯑꯃꯒꯁꯨ ꯂꯥꯛꯑꯦ꯫ ꯕꯣꯔ ꯌꯦꯡꯒꯦ, ꯕꯣꯔ ꯌꯦꯡꯒꯦ, ꯕꯣꯔ ꯌꯦꯡꯒꯦ, ꯕꯣꯔ꯫ ꯕꯣꯔ, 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 ꯕꯣꯔ꯫ ꯕꯣꯔ ꯀꯗꯥꯏꯅꯣ? ꯕꯣꯔ꯫ ꯕꯣꯔ ꯎꯗ꯭ꯔꯦ꯫ ꯑꯩꯒꯤ ꯕ꯭ꯂꯥꯎꯁꯁꯦ ꯑꯩꯒꯤ ꯗꯨꯀꯥꯟꯗ ꯌꯥꯎꯋꯦ, ꯁ꯭ꯋꯦꯠ ꯕ꯭ꯂꯥꯎꯁ꯫ ꯁꯤꯒꯤ ꯔꯥꯅꯤꯁꯦ ꯐꯖꯕ꯭ꯔꯣ? 10,000ꯅꯤ꯫ ꯌꯥꯝꯅ ꯍꯣꯡꯅ ꯍꯣꯡꯅ ꯁꯥꯔꯕꯅꯤ ꯀꯁꯇꯃꯔ ꯀꯣ, ꯌꯥꯝ ꯅꯤꯡꯉꯥꯏ ꯇꯧꯒꯅꯨ꯫ ꯌꯥꯝ ꯑꯩꯅ ꯅꯈꯣꯏꯗ ꯁꯨꯃꯥꯏꯅ ꯇꯧꯔꯁꯦ, 1600ꯇ ꯁꯣꯜꯂꯁꯦ꯫ ꯇꯥꯔꯒꯅ 50 ꯇꯥꯔꯝꯃꯒ 1550 ꯂꯧꯔꯁꯦ꯫ ꯌꯥꯝ ꯐꯔꯦ, ꯑꯗꯨꯃꯥꯏꯅ ꯇꯧꯔꯁꯦ꯫ ꯐꯤ ꯌꯥꯝ ꯐꯖꯕ꯭ꯔꯣ? ꯑꯩ ꯅꯥꯔꯦ꯫ ꯄꯣꯏꯔꯩ ꯆꯠꯈ꯭ꯔꯕꯣ? ꯏꯆꯦ, ꯂꯥꯟꯐꯝꯗ ꯆꯠꯇ꯭ꯔꯕꯣ? ꯗꯨꯀꯥꯟꯗ ꯑꯗꯨꯝ ꯂꯩꯔꯕꯣ? ꯆꯠꯇꯔꯦ ꯂꯥꯟꯐꯝꯒ꯫ ꯂꯥꯟꯐꯝꯗ ꯆꯠꯂꯒ ꯀꯨꯀꯤꯅ ꯍꯥꯠꯇ꯭ꯔꯤꯉꯩꯗ ꯑꯩꯒꯤ ꯏ ꯃꯁꯦꯟ ꯍꯥꯠꯂꯛꯑꯗꯤꯅ ꯈꯜꯂꯒ ꯇꯟꯖꯔꯤ ꯆꯠꯄ ꯑꯩ꯫ ꯄꯣꯏꯔꯦ! ꯄꯣꯏꯔꯦ! ꯀꯅꯥꯝ ꯂꯩꯇꯦ ꯁꯤꯗ, ꯑꯩꯒꯤ ꯏꯅꯥꯎꯄꯤ ꯑꯝꯇ꯫ ꯐꯖꯕ꯭ꯔꯥ ꯌꯦꯡꯉꯣ, ꯑꯩ ꯊꯝꯃꯛꯀꯦ꯫ ꯊꯝꯐꯝꯒꯁꯦ ꯑꯝꯇ ꯂꯩꯖꯗ꯭ꯔꯦ, ꯌꯨꯝꯅꯦꯅ꯫ ꯀꯗꯣꯝꯗ ꯊꯝꯗꯣꯏꯅꯣ ꯈꯪꯗꯦ꯫ ꯁꯣꯝ ꯅꯥꯀꯟꯗ ꯌꯦꯡꯉꯨꯁꯦ꯫ ꯐꯖꯕ꯭ꯔꯥ? ꯅꯨꯄꯥ ꯂꯩꯇꯦ ꯊꯤꯟꯕꯤꯅꯕ꯫ ꯑꯩꯗꯤ ꯌꯥꯝ ꯊꯤ ꯆꯝꯅꯦ, ꯄꯥꯁꯨ ꯍꯥꯞꯇꯦ, ꯀꯩꯝ ꯍꯥꯞꯇꯦ, ꯀꯩꯝ ꯍꯥꯞꯇꯦ꯫ ꯃꯤꯗꯤ ꯌꯥꯝꯅ ꯄꯥꯒ ꯍꯥꯞꯄꯒ ꯉꯧꯁꯣꯛ ꯉꯧꯔꯒ ꯀꯦ, ꯑꯩꯗꯤ ꯀꯩꯝ ꯀꯦꯗꯦ, ꯄꯥꯁꯨ ꯂꯩꯇꯦ꯫ ꯑꯩꯗꯣ ꯀꯩꯝ ꯆꯠꯇ꯭ꯔꯦ, ꯆꯠꯊꯣꯛꯇ꯭ꯔꯦ, ꯌꯨꯝꯗ ꯑꯗꯨꯝ ꯂꯩꯔꯦ, ꯗꯨꯀꯥꯟ ꯑꯗꯨꯝ ꯐꯝꯃꯒ ꯂꯩꯔꯦ꯫ ꯁꯅꯥꯁꯨ ꯆꯤꯟꯗ꯭ꯔꯦ, ꯅꯥꯗꯣ ꯐꯨꯟꯈ꯭ꯔꯕꯅꯤꯅ꯫ ꯍꯦꯟꯊꯣꯏꯅ ꯈꯔ ꯐꯔꯦ, ꯗꯥ ꯍꯦꯟꯊꯣꯏꯅ ꯐꯤꯗꯣ ꯑꯃꯃꯝꯇ ꯎꯠꯂꯛꯑꯣ꯫ ꯆꯝꯅ ꯀꯦꯕꯅ ꯐꯖꯩꯗ꯫ Thank you, Meitei Bibek. ꯑꯩꯗꯣ ꯄꯥꯗꯣ ꯍꯥꯞꯅꯤꯡꯕꯅꯦꯕ꯫ ꯄꯥꯗꯣ ꯍꯥꯞꯄꯒꯗꯤ ꯌꯥꯝ ꯀ꯭ꯌꯨꯠ ꯑꯣꯏꯗꯣꯏꯅꯦꯕ ꯑꯩꯗꯣ꯫ ꯀꯣꯏꯔꯨꯁꯤ ꯂꯟꯆꯦꯟꯕꯤ, ꯑꯩꯈꯣꯏꯗꯤ ꯄꯨꯕꯤꯅꯕ ꯅꯨꯄꯥꯁꯨ ꯂꯩꯇꯦ, ꯀꯗꯥꯏ ꯀꯣꯏꯕꯅꯣ? ꯊꯤꯟꯕꯤꯅꯕ ꯅꯨꯄꯥꯕꯨ ꯂꯩꯇꯦ, ꯍꯧꯖꯤꯛ ꯃꯊꯥ ꯌꯥꯝ ꯁꯥꯏ꯫ ꯁꯣꯝ ꯅꯥꯀꯟꯗꯅ ꯕ꯭ꯔꯦꯁꯂꯦꯠꯇꯣ ꯁꯤꯔꯦ꯫ ꯆꯤꯆꯦ, ꯁꯨꯃꯥꯏꯅ ꯆꯝꯅ ꯇꯧꯕꯁꯤꯅ ꯐꯔꯕ? ꯈꯔ ꯐꯔꯦ, ꯑꯌꯥꯁ ꯈꯥꯟ꯫ ꯑꯩꯒꯤ ꯃꯤꯡ ꯑꯃꯇ ꯍꯥꯏꯕꯤꯌꯣ, ꯑꯪꯒ꯭ꯔꯨ ꯃꯣꯡꯊꯥꯡ꯫ ꯑꯦꯟꯊꯣꯅꯤ, ꯁꯤꯁꯨ ꯐꯖꯩꯗ꯫ ꯆꯦ, ꯑꯩ ꯀꯟꯐꯥꯔꯝ ꯇꯥꯁꯟꯗꯦꯀꯣ ꯍꯥꯏꯁꯤꯅꯦ꯫ ꯇꯥꯔꯨꯅꯨ, ꯀꯩꯗꯧꯕꯒꯤꯅꯣ? ꯒ꯭ꯌꯥꯟ ꯇꯥꯗꯦ, ꯁꯝꯁꯨ ꯏꯐꯨꯟ ꯉꯥꯛꯇꯅ ꯀ꯭ꯔꯦꯡ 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 ꯂꯥꯎꯔꯦ꯫ ꯑꯩꯁꯨꯅꯦ, ꯀꯦꯅ ꯀꯦꯅ ꯂꯩꯅꯤꯡꯉꯦ, ꯍꯧꯖꯤꯛꯇꯤ ꯂꯩꯔꯅꯤ꯫ ꯃꯤꯠꯁꯦ ꯑꯥꯏꯕ꯭ꯔꯣ ꯌꯦꯛꯇꯦ, ꯀꯩꯝ ꯌꯦꯛꯇꯦ, ꯑꯔꯪꯕꯗꯣ ꯍꯥꯞꯄꯦ, ꯐꯥꯎꯟꯗꯦꯁꯟꯗꯣ ꯇꯩꯔꯦ, ꯂꯤꯞꯁꯇꯤꯛꯅ ꯉꯥꯡꯍꯜꯂꯦ꯫ ꯒꯥꯔꯤ ꯂꯩꯗꯨꯗꯤ ꯊꯧꯔꯒ ꯆꯠꯂꯣꯁꯦ, ꯑꯩ ꯋꯥꯔꯦ ꯅꯥꯕꯒꯤ꯫ ꯑꯩꯁꯦ ꯂꯨꯍꯣꯡꯕ ꯆꯠꯀꯗꯣꯏꯅꯦ, ꯂꯩꯀꯥꯏꯒꯤ ꯃꯌꯥꯡ ꯏꯝꯐꯥꯜꯗ ꯊꯤꯟꯕ ꯆꯠꯇꯣꯏꯕ꯫ ꯃꯌꯥꯡ ꯏꯝꯐꯥꯜꯗꯒꯤ ꯍꯜꯂꯛꯑꯒ ꯑꯃꯨꯛ ꯀꯩꯅꯣꯗ ꯆꯠꯇꯣꯏꯕ, ꯁꯤꯡꯖꯃꯩꯗ꯫ ꯁꯤꯒꯁꯦ ꯁꯅꯥ ꯁꯦꯠꯅꯤꯡꯉꯤꯅꯦ, ꯁꯅꯥ꯫ ꯑꯩꯒꯤꯁꯦ ꯕ꯭ꯂꯥꯎꯁꯁꯤꯅ ꯑꯩꯉꯣꯟꯗ, ꯑꯩꯒꯤꯗ ꯌꯥꯎꯋꯦ꯫ ꯁ꯭ꯋꯦꯠ ꯕ꯭ꯂꯥꯎꯁꯅꯦ꯫ ꯑꯗꯣ ꯑꯩ ꯁꯤꯗꯗꯤꯅꯦ ꯌꯥꯝ ꯅꯣꯏꯅ ꯐꯟꯅ ꯎꯗ꯭ꯔꯥ? ꯑꯁꯦꯡꯕꯗꯗꯤ ꯁꯨꯃꯥꯏꯅ ꯅꯣꯏꯗꯦ꯫ ꯈꯤꯇꯪꯗꯤ ꯅꯥꯡꯒꯟꯗꯤ ꯀꯣꯠꯂꯦ꯫ ꯆꯥꯟꯅꯕ꯭ꯔꯥ ꯐꯤꯁꯤꯒ ꯐꯨꯔꯤꯠꯁꯤꯒ? ꯑꯩ ꯋꯥ ꯑꯃ ꯍꯥꯏꯒꯦꯕꯀꯣ꯫ ꯑꯩꯁꯦ ꯕ꯭ꯂꯥꯎꯁ ꯌꯣꯜꯂꯕꯅꯤꯅ, ꯔꯥꯅꯤ ꯌꯣꯜꯂꯕꯅꯤꯅ, ꯐꯅꯦꯛ ꯌꯣꯜꯂꯕꯅꯤꯅ ꯑꯩꯗꯤ ꯀꯩꯝ ꯋꯥꯗ꯭ꯔꯦ꯫ ꯁꯦꯠꯅꯤꯡꯕ ꯃꯇꯝꯗꯅꯦ ꯁꯥꯠ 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 ꯏꯜꯂꯒ ꯁꯦꯠꯇꯣꯛꯄ꯫ ꯑꯗꯨꯅ ꯐꯠꯇ꯭ꯔꯥ? ꯅꯨꯡꯉꯥꯏꯖꯕꯤꯅꯤ ꯁꯤꯅ꯫ ꯏꯕꯦꯝꯃ, ꯑꯩꯒꯤ ꯅꯨꯄꯥꯗꯣ ꯑꯩ ꯌꯥꯝ ꯁꯥꯎꯅꯤꯡꯉꯦ꯫ ꯑꯩ ꯌꯨꯝꯒ ꯄꯥꯜꯂꯔꯣꯏ, ꯅꯨꯄꯥ ꯀꯣꯏꯔꯔꯣꯏ, ꯇꯜꯂꯦ꯫ ꯑꯩꯅꯒ ꯄꯥꯝꯖꯔꯤꯕ ꯅꯨꯄꯥꯁꯤꯅꯒ ꯀꯣꯏꯅꯔꯒ ꯃꯥꯅꯒ ꯊꯤꯟꯕꯤꯕꯗꯣ ꯑꯩ ꯄꯥꯝꯃꯦꯕ, ꯄꯥꯝꯗ꯭ꯔꯥ? ꯑꯗꯨꯒꯨꯝꯕ ꯅꯨꯄꯥꯗꯣ ꯂꯩꯇꯦꯕ꯫ ꯑꯗꯣ ꯑꯩꯗꯤ ꯀꯦꯞ ꯀꯧꯕꯅꯤ, ꯉꯁꯤꯗꯤ ꯀꯦꯞꯇꯣ ꯂꯣꯏ ꯕꯨꯛ ꯇꯧꯔꯦ ꯂꯨꯍꯣꯡꯕꯒꯤꯅ ꯍꯥꯏꯕ, ꯑꯗꯨꯒꯤ ꯑꯩ ꯊꯋꯥꯏ ꯅꯨꯡꯉꯥꯏꯇꯦ꯫ ꯀꯩꯝ ꯀꯦꯗꯕꯅꯦ, ꯄꯥꯁꯨ ꯀꯩꯝ ꯍꯥꯞꯇꯕꯅꯦ꯫ ꯕ꯭ꯌꯨꯇꯤ ꯍꯥꯏꯁꯦ ꯁꯤꯅꯤ꯫ Who is beauty? RK ꯏꯆꯟꯊꯣꯏꯕꯤ꯫ ꯑꯩ ꯂꯥꯟꯗꯁꯨ ꯆꯠꯇ꯭ꯔꯦꯗ꯫ ꯑꯩꯈꯣꯏ ꯐꯦꯃꯤꯂꯤꯅ ꯊꯤꯡꯉꯦ, ꯑꯩꯈꯣꯏ ꯄꯥꯕꯨꯡꯅ꯫ ꯀꯅꯥ ꯈꯪꯅꯤ, ꯏꯆꯥꯗꯣ ꯍꯥꯠꯇꯣꯛꯄꯤꯔꯝꯃꯗꯤ, ꯂꯥꯟ ꯆꯠꯂꯒ ꯑꯗꯨꯝ ꯀꯅꯥ ꯍꯥꯠꯇꯣꯛꯑꯝꯃꯒ ꯀꯨꯀꯤ ꯃꯐꯝꯗ ꯂꯪꯁꯤꯜꯂꯝꯃꯗꯤꯅ ꯑꯗꯨꯝ ꯑꯩꯈꯣꯏ ꯄꯥꯕꯨꯡꯅ ꯑꯗꯨꯝ ꯍꯥꯏ ꯂꯩꯔꯕ꯫ ꯑꯩ ꯅꯨꯄꯤ ꯃꯆꯥꯅꯤ, ꯑꯩꯅ ꯅꯨꯡꯗꯥꯡ ꯑꯍꯤꯡ ꯊꯣꯛꯂꯛꯏꯁꯦ ꯏꯄꯥꯅ ꯌꯥꯕꯒꯤ ꯅꯠꯇ꯭ꯔꯣ? ꯍꯧꯖꯤꯛꯇꯤ ꯏꯄꯥꯅ ꯌꯥꯗ꯭ꯔꯕꯅꯤꯅ ꯑꯩ ꯆꯠꯇ꯭ꯔꯦ꯫ ꯑꯩꯁꯦ ꯍꯧꯖꯤꯛ ꯄꯦꯔꯥꯁꯤꯇꯥꯃꯣꯜ ꯆꯥꯁꯟꯒꯦ ꯇꯧꯕꯅꯦ ꯃꯌꯥꯝ꯫ ꯑꯩꯅꯒ ꯄꯥꯝꯖꯕ ꯅꯨꯄꯥꯁꯦ ꯍꯥꯏꯔꯛꯎꯔꯣ? ꯇꯥꯅꯤꯡꯕ꯭ꯔꯣ? ꯆꯦꯁꯨ ꯅꯨꯄꯥ ꯐꯪꯗ꯭ꯔꯦ꯫ ꯅꯪꯅꯅꯦ ꯌꯥꯝ ꯈꯟꯕꯒꯤ ꯐꯪꯗꯕ꯫ ꯈꯪꯉꯦ, ꯈꯪꯉꯦ, ꯄꯥꯎꯗꯤ ꯑꯩꯅ, ꯑꯗꯨ ꯑꯩ ꯈꯪꯉꯦ, ꯑꯩ ꯊꯥꯒꯠꯅꯤꯡꯗꯦ ꯀꯩꯝꯇ꯫ ꯑꯩꯈꯣꯏꯁꯨ ꯔꯥꯅꯤ ꯌꯣꯟꯕ ꯇꯥꯔꯕ꯭ꯔꯥ ꯇꯧꯔꯤꯁꯤꯕꯨ ꯑꯃꯨꯛ ꯍꯥꯏꯁꯤꯅꯦ꯫ ꯑꯩꯈꯣꯏꯔꯣꯝꯗ ꯍꯥꯏꯕ ꯏꯟꯗꯣꯞꯄ ꯅꯨꯄꯥ ꯌꯥꯝ ꯂꯩꯌꯦ꯫ ꯑꯩꯗꯤ ꯂꯝ ꯂꯥꯞꯄꯗꯤ ꯄꯥꯝꯗ꯭ꯔꯦ, ꯃꯔꯝꯗꯤ ꯑꯩꯗꯤ ꯗꯨꯀꯥꯟ ꯐꯝꯗꯣꯏꯅꯤꯅ꯫ ꯃꯧ ꯑꯣꯏꯔꯒ ꯑꯩꯗꯤ ꯗꯨꯀꯥꯟ ꯐꯝꯕ ꯂꯦꯞꯄ ꯌꯥꯕ ꯅꯠꯇꯦ꯫ ꯗꯨꯀꯥꯟ ꯐꯝꯗꯣꯏꯅꯤ, ꯑꯌꯨꯛꯇ ꯗꯨꯀꯥꯟ ꯐꯝꯕ ꯂꯥꯛꯄ, ꯅꯨꯡꯗꯥꯡ ꯑꯣꯏꯔ ꯍꯟꯗꯣꯏꯅꯤ꯫ ꯑꯗꯨ ꯌꯥꯕ, ꯁꯞꯄꯣꯔꯠ ꯇꯧꯕ, ꯑꯩꯒꯤ ꯕꯤꯖꯤꯅꯦꯁꯁꯦ ꯁꯞꯄꯣꯔꯠ ꯇꯧꯕ꯫ ꯄꯨꯅꯤ, ꯑꯩ ꯂꯨꯍꯣꯡꯕ ꯑꯃ ꯆꯠꯂꯨꯔꯦ, ꯗꯥ ꯍꯦꯃꯟꯇꯒꯤ ꯂꯨꯍꯣꯡꯕ ꯅꯪꯗꯤ ꯖꯇ꯭ꯔꯥ ꯆꯠꯈꯤꯕꯅ ꯍꯥꯜꯂꯦ꯫ ꯍꯣꯏ, ꯅꯨꯡꯗꯥꯡ ꯆꯪꯕꯤꯔꯅꯤ, ꯗꯥ ꯁꯨꯔꯖꯀ ꯄꯥꯎ ꯐꯥꯎꯅꯔꯦ꯫ ꯑꯗꯣ ꯍꯧꯖꯤꯛꯁꯦ ꯑꯩ ꯂꯩꯀꯥꯏꯒꯤ ꯏꯅꯥꯎꯅꯨꯄꯤꯒꯤ ꯂꯨꯍꯣꯡꯕ꯫ ꯈꯟꯕꯩ ꯅꯠꯇꯦꯁꯦ, ꯑꯁꯦꯡꯕꯩ ꯅꯨꯄꯥ ꯐꯪꯗ꯭ꯔꯤꯁꯤꯅꯦ꯫ ꯀꯩꯒꯤꯅꯣ ꯅꯪꯅ ꯅꯨꯄꯥ ꯐꯪꯗꯦ ꯐꯪꯗꯦ ꯍꯥꯏꯁꯤꯕꯣ? ꯅꯨꯄꯥ ꯃꯌꯥꯝ ꯂꯩꯔꯝꯅꯤꯗ꯫ ꯌꯥꯗ꯭ꯔꯦ, ꯈꯣꯟꯖꯦꯜꯁꯦ ꯅꯥꯔꯦ, ꯄꯦꯔꯥꯁꯤꯇꯥꯃꯣꯜ ꯆꯥꯔ ꯈꯣꯡꯁꯦ ꯏꯪꯉꯦ꯫ ꯉꯁꯤꯗꯤ ꯌꯥꯝ ꯐꯖꯩꯀꯣ, ꯆꯟꯗꯝ ꯑꯁꯅꯤ꯫ Thank you ꯀꯀꯥ ꯆꯟꯗꯝ ꯑꯁꯅꯤ꯫ ꯑꯗ ꯑꯩꯅꯒ ꯄꯥꯝꯖꯕ ꯅꯨꯄꯥꯁꯦ ꯀꯔꯝꯕ ꯃꯈꯜꯒꯤ ꯅꯨꯄꯥꯅꯣ ꯍꯥꯏꯕꯤꯌꯨꯔꯥ? ꯅꯤꯁꯥ ꯆꯥꯖꯗꯕ, ꯑꯩꯒꯤ ꯕꯤꯖꯤꯅꯦꯁꯇ ꯁꯞꯄꯣꯔꯠ ꯇꯧꯕ, ꯑꯗꯒꯤ ꯂꯩꯔꯦꯅꯀꯣ, ꯀꯣꯑꯣꯄꯔꯦꯁꯟ, ꯑꯗꯨꯗꯩ ꯑꯩꯒꯤ ꯂꯨꯍꯣꯡꯕꯗꯒ ꯁꯨꯝ ꯊꯤꯟꯕꯤꯕ ꯄꯥꯝꯖꯩꯌꯦꯅ꯫ ꯂꯨꯍꯣꯡꯕꯒ ꯊꯤꯟꯕꯤꯕ, ꯁꯟꯗꯦ ꯈꯨꯗꯤꯡꯒꯤ ꯑꯗꯨꯝ ꯊꯦꯡꯅꯕ, ꯑꯗꯨ ꯁꯨꯝ ꯈꯔ ꯀꯦꯌꯔꯤꯡ ꯍꯩꯕ, ꯂꯚ ꯍꯩꯕ, ꯔꯣꯃꯥꯟꯁ ꯍꯩꯕ, ꯃꯁꯥꯒꯤ ꯄꯩꯁꯥ ꯊꯣꯛꯆꯕ ꯄꯥꯝꯖꯕ ꯍꯥꯏꯇꯥꯔꯦ꯫ ꯑꯗꯣ ꯂꯩꯖꯗ꯭ꯔꯦ ꯑꯝꯇ꯫ ꯌꯥꯎ ꯌꯥꯏ꯫ ꯐꯦꯕ꯭ꯔꯨꯋꯥꯔꯤꯗ ꯂꯨꯍꯣꯡꯕ ꯇꯥꯅꯤ, ꯐꯤ ꯂꯩꯕ ꯂꯥꯛꯀꯗꯣꯏꯅꯤ ꯑꯩ꯫ ꯅꯪ ꯂꯨꯍꯣꯡꯗ꯭ꯔꯣꯕꯁꯦ ꯐꯦꯕ꯭ꯔꯨꯋꯥꯔꯤꯗ? ꯑꯦꯟꯊꯣꯅꯤ, ꯅꯪ ꯀꯩ ꯂꯝꯗꯒꯤꯅꯣ ꯍꯥꯏꯁꯤꯕꯣ? ꯀꯥꯏꯗꯒꯤ ꯅꯨꯄꯥ ꯃꯌꯥꯝꯅꯣꯗ? ꯆꯍꯤ 2 ꯍꯦꯜꯂꯕꯅꯦ ꯑꯩꯅ ꯐꯪꯉꯛꯇ꯭ꯔꯤꯁꯦ꯫ ꯑꯩ ꯐꯖꯕ꯭ꯔꯥ ꯌꯦꯡꯉꯣ꯫ ꯔꯥꯅꯤ ꯐꯤ ꯀꯩꯀꯩ ꯌꯣꯜꯂꯕꯅꯤꯅ ꯁꯦꯠꯅꯤꯡꯕ ꯁꯦꯠꯂꯦ, ꯁꯤꯃꯨꯛ ꯅꯨꯡꯉꯥꯏꯕ ꯑꯅꯤ ꯁꯨꯗ꯭ꯔꯦ꯫ ꯅꯥꯕ ꯌꯥꯗ꯭ꯔꯦ ꯁꯤꯁꯇꯔ ꯅꯪ꯫ ꯑꯩꯒ ꯌꯥꯝ ꯐꯖꯩ ꯉꯁꯤꯗꯤ ꯉꯥꯎꯔꯤ꯫ ꯑꯁ ꯈꯪꯗꯦꯗ꯫ ꯑꯩꯒꯤ ꯅꯨꯄꯥꯗꯤ ꯋꯥꯠꯇꯦ ꯐꯦꯁꯕꯨꯛꯇ ꯑꯗꯨꯁꯨ꯫ ꯔꯤꯌꯦꯂꯤꯇꯤꯗ ꯑꯩꯒꯤ ꯅꯨꯄꯥ ꯂꯩꯇ꯭ꯔꯒꯁꯨ ꯀꯃꯦꯟꯗ ꯑꯩꯒꯤ ꯅꯨꯄꯥ ꯋꯥꯠꯇꯦ꯫ ꯀꯃꯦꯟꯗꯗꯤ ꯑꯩꯒ ꯀꯣꯏꯅꯔꯁꯤ, ꯑꯩꯒ ꯅꯨꯡꯁꯤ ꯉꯥꯛꯇꯅꯤ꯫ ꯃꯦꯁꯦꯟꯖꯔꯗꯗꯤ ꯑꯩꯒꯤ ꯅꯨꯄꯥ ꯂꯩꯇꯦ, ꯑꯁꯦꯡꯕꯗ ꯑꯩꯒꯤ ꯅꯨꯄꯥ ꯂꯩꯇꯦ, ꯀꯣꯜꯗ ꯑꯩꯒꯤ ꯅꯨꯄꯥ ꯂꯩꯇꯦ, ꯔꯤꯌꯦꯂꯤꯇꯤꯗ ꯑꯩꯒꯤ ꯍꯦꯔꯣ ꯂꯩꯇꯦ꯫ ꯕꯠ ꯐꯦꯁꯕꯨꯛꯇ ꯋꯥꯊꯤ ꯉꯥꯡꯕꯒꯤ ꯅꯨꯄꯥꯗꯤ ꯃꯌꯥꯝ ꯑꯃ ꯂꯩ꯫ ꯅꯨꯄꯥ ꯐꯪꯉꯔꯣꯏ, ꯅꯃꯔꯥ ꯃꯥꯂꯦꯝꯕ ꯃꯩꯇꯩ ꯃꯥ ꯂꯩꯔꯤꯁꯤꯗꯤ ꯁꯦ꯫ ꯑꯩ ꯍꯧꯖꯤꯛ ꯄꯦꯔꯥꯁꯤꯇꯥꯃꯣꯜ ꯆꯥꯁꯤꯜꯂꯅꯤ꯫ ꯅꯥ ꯐꯠꯇ꯭ꯔꯤ, ꯄꯦꯔꯥꯁꯤꯇꯥꯃꯣꯜ ꯆꯥꯗꯣꯏꯅꯦ ꯍꯧꯖꯤꯛ꯫ ꯌꯥꯝ ꯆꯝꯗ꯭ꯔꯣ ꯑꯩ ꯃꯦꯀꯞ? ꯑꯩ ꯆꯍꯤ 31 ꯆꯪꯉꯛꯏꯕ꯫ ꯑꯩꯒꯤ ꯅꯣꯕꯦꯝꯕꯔ ꯗꯦꯠ 15ꯗ ꯑꯩꯒꯤ ꯕꯥꯔꯗꯦꯅꯦ꯫ ꯑꯗꯨꯒꯤ ꯍꯦꯛ ꯕꯥꯔꯗꯦ ꯂꯣꯏꯔ ꯃꯇꯨꯡꯗ 30 ꯀꯝꯄ꯭ꯂꯤꯠ, 31 ꯆꯪꯉꯛꯀꯗꯕ꯫ ꯇꯥꯃꯣ ꯃꯥꯏꯕ, ꯅꯪ ꯀꯩ ꯈꯪꯗꯅ? ꯌꯥꯏꯌꯦ, ꯁꯥꯟꯅꯁꯦ, ꯉꯁꯤ ꯍꯦꯛꯇ ꯎꯅꯁꯦ꯫ ꯅꯪꯅ ꯅꯇꯤꯛ ꯂꯩꯔꯒꯗꯤ, ꯅꯒꯨꯟ ꯂꯩꯔꯒꯗꯤ, ꯅꯨꯄꯥ ꯊꯣꯛꯑꯒꯗꯤ ꯂꯥꯛꯑꯣ ꯍꯥꯏꯅꯦ꯫ Everyone welcome. ꯁꯝꯅ ꯌꯥꯝ ꯐꯖꯔꯦꯁꯦ, ꯐꯤꯗꯨꯁꯨ ꯌꯥꯝ ꯄꯛꯆꯩꯌꯦ꯫ ꯕ꯭ꯂꯥꯎꯁꯀ ꯆꯥꯟꯅꯕ꯭ꯔꯥ? ꯆꯥ ꯊꯛꯇꯅ ꯄꯩꯁꯥ ꯇꯥꯟꯕ ꯍꯦꯟꯃꯟꯗꯅ ꯃꯌꯥꯡ ꯀꯪꯂꯦꯅꯦ ꯍꯥꯏꯁꯤꯅꯦ꯫ ꯑꯩꯁꯦ ꯅꯥꯕꯒꯤ ꯌꯥꯡ ꯀꯪꯖꯟꯕꯅꯦ꯫ ꯏꯆꯟ ꯊꯣꯏ ꯂꯣꯛ ꯊꯨꯡꯕ ꯃꯥꯜꯂꯦ, ꯊꯨꯡꯉꯦ꯫ ꯃꯅꯃꯔꯥꯝ ꯃꯥꯂꯦꯝꯉꯥꯝꯕ ꯃꯩꯇꯩ, ꯃꯥꯁꯨ ꯅꯨꯄꯤ ꯐꯪꯗ꯭ꯔꯤꯅ ꯅꯤꯀꯣꯂꯥꯁꯅ ꯀꯟꯅ ꯁꯟꯗꯣꯛꯄꯤꯔꯤ꯫ Thank you, ꯃꯝꯇꯥ꯫ ꯑꯩ ꯉꯁꯤ ꯄꯨꯔꯥ ꯁꯤꯝꯄꯜꯅꯤꯀꯣ ꯃꯦꯀꯞꯁꯦ꯫ ꯌꯥꯏꯌꯦ, ꯀꯥ ꯆꯟꯗꯝ꯫ ꯃꯊꯪ ꯍꯣꯡꯉꯅꯤ ꯍꯥꯏꯔꯝꯗꯥꯏꯅꯦ ꯆꯦ ꯅꯪꯕꯣ꯫ ꯍꯣ, ꯍꯥꯏꯔꯝꯃꯦ, ꯂꯩꯖꯗ꯭ꯔꯦ ꯍꯣꯡꯒꯗꯕ ꯅꯨꯄꯥꯗꯣ꯫ ꯌꯨꯝ ꯑꯣꯏꯅ ꯁꯦꯝꯒꯠꯆꯔꯦ꯫ ꯑꯋꯨꯟꯄꯣꯠꯇꯤ ꯂꯩꯔꯦ ꯃꯔꯥꯡ ꯀꯥꯏꯅ, ꯑꯗꯨꯕꯨ ꯂꯩꯇ꯭ꯔꯦ ꯅꯨꯄꯥ꯫ ꯏꯃꯧ ꯑꯣꯏꯒꯦ ꯈꯜꯂꯨꯕꯅꯤ, ꯑꯗꯨꯕꯨ ꯆꯍꯤꯗꯣ ꯑꯣꯏꯁꯤꯅꯤ꯫ ꯑꯌꯣ, ꯑꯁꯥꯂꯇꯥ꯫ ꯑꯩꯗꯤ ꯍꯧꯖꯤꯛꯇ ꯈꯨꯟ ꯉꯥꯛꯄꯒꯤ ꯂꯩꯔꯤꯅꯦ, ꯎꯅꯗꯤ ꯎꯅꯅꯤꯡꯉꯦ ꯌꯥꯝꯅ꯫ ꯏꯊꯝꯁꯨ ꯀꯥꯞꯅꯔꯤ, ꯚꯥꯏꯁꯨ ꯅꯨꯡꯉꯥꯏꯔꯤ꯫ ꯑꯁ, ꯈꯪꯗꯦꯗ, ꯏꯊꯝꯁꯨ ꯀꯥꯞꯅꯩ ꯍꯥꯏꯕꯅꯦ ꯉꯁꯥꯏꯅ꯫ ꯑꯩ ꯆꯠꯅꯤꯡꯕ ꯐꯅ ꯂꯩꯔꯁꯨ ꯆꯠꯇ꯭ꯔꯦ꯫ ꯅꯍꯥꯟꯈꯩꯗꯤ ꯍꯦꯛ ꯍꯨꯍꯥ ꯀꯥꯞꯅꯕ ꯃꯇꯝꯗ ꯍꯨ ꯍꯥ ꯒꯥꯏꯁꯦ ꯊꯧꯗꯣꯛꯑꯒ ꯆꯠꯆꯕꯅꯦꯕ ꯑꯩꯁꯦ꯫ ꯏꯁꯤꯡꯅꯤ ꯈꯪꯗꯦ, ꯆꯥꯅ ꯊꯛꯅꯕꯅꯤ ꯈꯪꯗꯦ, ꯐꯗꯤꯒꯣꯝ, ꯃꯔꯨ ꯃꯔꯥꯡ ꯄꯨꯔ ꯆꯠꯆꯕꯅꯦꯕ꯫ ꯑꯗꯨꯕꯨ ꯑꯩꯗꯤ ꯍꯧꯖꯤꯛ ꯆꯠꯄ ꯉꯝꯗ꯭ꯔꯦ, ꯎꯄꯥꯏ ꯂꯩꯇꯦ, ꯑꯩꯈꯣꯏ ꯄꯥꯕꯨꯡꯅ ꯌꯥꯗ꯭ꯔꯦ꯫ ꯑꯩꯒꯤꯗꯃꯛ ꯌꯦꯛꯅꯕ ꯌꯥꯝ ꯌꯥꯝꯕꯅꯤꯅ, ꯀꯅꯥ ꯈꯪꯅꯤ ꯑꯩꯗꯣ ꯅꯥꯀꯟꯗꯒꯤ ꯍꯥꯠꯇꯣꯛꯑꯝꯃꯒ ꯀꯨꯀꯤꯒꯤ ꯃꯐꯝꯗ ꯂꯪꯁꯤꯜꯂꯛꯀꯗ꯭ꯔꯥ ꯍꯥꯏꯅ ꯑꯩꯈꯣꯏ ꯄꯥꯕꯨꯡꯅ ꯌꯥꯝꯅ ꯈꯜꯂꯦ, ꯑꯗꯨꯅ ꯑꯩ ꯆꯠꯇ꯭ꯔꯦ, ꯁꯥꯋꯥꯗꯦ꯫ ꯌꯥꯏꯌꯦ, ꯌꯥꯏꯌꯦ, ꯏꯆꯟ ꯊꯣꯏ ꯌꯥꯝ ꯐꯖꯩ, ꯕꯣꯔꯗꯣ ꯄꯥꯡꯂꯒꯦ ꯑꯩ꯫ The Voice of Manipur People ꯅꯦ꯫ ꯃꯥ ꯕꯣꯔ ꯄꯥꯡꯉꯒꯦ ꯍꯥꯏꯔꯤ ꯑꯋꯨꯟꯄꯣꯠ ꯑꯣꯏꯅ꯫ ꯃꯦꯀꯞꯇꯨ ꯈꯔ ꯊꯥꯕ ꯃꯥꯜꯂꯦ꯫ ꯃꯦꯀꯞꯁꯦ ꯌꯥꯎꯗꯕꯒꯤꯅꯦ ꯉꯁꯥꯏꯗꯒꯤ ꯃꯊꯥ ꯁꯥ ꯂꯩꯔꯝꯃꯤꯁꯦ꯫ ꯌꯥꯔꯕꯣ? ꯑꯩ ꯃꯥꯏ ꯏꯆꯟꯊꯣꯏꯁꯦ ꯌꯥꯝ ꯐꯖꯊꯣꯛꯑꯝꯃꯦ ꯍꯥꯏꯕ꯫ ꯑꯩ ꯗꯥ ꯃꯥꯔꯇꯤꯟ ꯅꯪ ꯑꯉꯥꯡ ꯀꯌꯥ ꯁꯨꯔꯦ? ꯀꯩꯅꯣ ꯏꯆꯟꯊꯣꯏꯕ ꯀꯥꯏ ꯆꯠꯇꯣꯏꯅꯣ ꯚꯥꯏ? ꯅꯥꯎꯂꯦꯟ ꯑꯩ ꯂꯨꯍꯣꯡꯕ ꯆꯠꯀꯗꯣꯏꯅꯦ꯫ ꯂꯨꯍꯣꯡꯕ ꯑꯃ ꯆꯠꯂꯨꯔꯦ, ꯑꯃꯃꯨꯛ ꯆꯠꯀꯗꯣꯏꯕ꯫ ꯃꯌꯥꯡ ꯏꯝꯐꯥꯜꯗ ꯍꯣꯔꯦꯟ ꯊꯤꯟꯕ ꯆꯠꯇꯣꯏꯅꯦ꯫ ꯑꯩꯈꯣꯏꯒꯤ ꯏꯅꯥꯎꯅꯨꯄꯥꯒꯤ ꯏꯅꯥꯎꯅꯨꯄꯤ ꯑꯣꯏꯖꯔꯒꯦꯗꯅ꯫ ꯔꯇꯟ ꯂꯥꯏꯔꯦꯝꯕꯝ ꯌꯥꯏꯌꯦ, ꯀꯩ ꯂꯝꯗꯒꯤꯅꯣ? ꯅꯅꯥꯎ ꯅꯨꯄꯥꯗꯨꯅꯕꯨ ꯑꯩ ꯃꯤꯡ ꯇꯥꯕꯗ ꯈꯪꯉꯣꯏꯗ꯭ꯔꯣ? ꯀꯧꯇꯨꯛꯇ ꯑꯅꯤ ꯃꯈꯣꯟ ꯊꯣꯛꯂꯝꯃꯦ, ꯑꯗꯨꯒ ꯇꯣꯛꯈ꯭ꯔꯦ꯫ ꯑꯧ, ꯑꯗꯨꯁꯨ ꯈꯪꯖꯩꯌꯦ꯫ ꯍꯧꯖꯤꯛꯇꯤ ꯏꯆꯟꯊꯣꯏꯕꯤ ꯎꯄꯥꯏ ꯂꯩꯇ꯭ꯔꯦꯀꯣ, ꯑꯩ ꯆꯠꯄ ꯌꯥꯗ꯭ꯔꯦ, ꯑꯩꯒꯤ ꯐꯦꯃꯤꯂꯤꯅ꯫ ꯃꯤꯒ ꯁꯤꯕꯒ ꯌꯥꯎꯅ ꯖꯥꯠꯂꯥ? ꯈꯪꯗꯦꯗ ꯕꯣꯏꯂꯔ, ꯑꯩ ꯀꯩꯝ ꯈꯪꯗ꯭ꯔꯦ꯫ ꯉꯝꯈꯩꯒꯤ ꯃꯇꯥꯡ ꯑꯩ ꯀꯩꯝ ꯈꯪꯗ꯭ꯔꯦ꯫ ꯂꯣꯛ ꯊꯨꯡꯉꯝꯃꯗꯤ ꯃꯣꯔꯣꯛ ꯁꯥꯅ ꯆꯥꯎ꯫ ꯏꯕꯣꯝꯆꯥ ꯐꯗꯣꯏꯅꯣ? ꯑꯣꯀꯦ, ꯌꯥꯝ ꯐꯖꯩꯌꯦ, ꯃꯤ ꯂꯣꯏꯅ ꯋꯥꯟꯊꯔꯨꯔꯅꯤ꯫ ꯊꯤꯔꯨꯏꯌꯦ ꯑꯁꯦꯡꯕꯗ꯫ ꯗꯤꯗꯤ ꯌꯨꯝꯒꯤ ꯔꯪ ꯊꯕꯛ ꯂꯩꯔꯗꯤ ꯍꯥꯞꯄꯤꯌꯣ꯫ ꯑꯣꯀꯦ, ꯃꯟꯖꯣ ꯄꯦꯟꯇꯤꯡ ꯂꯩꯌꯦ꯫ ꯅꯪꯕꯨ ꯐꯖꯅ ꯃꯩꯇꯩꯔꯣ ꯀꯅꯥꯅꯣ? ꯏ ꯍꯥꯏꯌꯦ ꯀꯤꯔꯟ ꯕꯂꯥ ꯍꯤꯔꯣꯏꯖꯝꯅ꯫ ꯏꯅ ꯍꯥꯏꯔꯦ ꯀꯃꯦꯟ ꯊꯥꯗꯔꯦ꯫ ꯑꯩꯗꯤ ꯃꯣꯔꯦꯗꯒꯤꯅꯤꯗ ꯍꯥꯏ꯫ ꯑꯣ, ꯍꯧꯖꯤꯛ ꯃꯣꯔꯦꯗ ꯂꯩꯔꯤꯕꯣ? ꯔꯤꯂꯤꯐ ꯀꯦꯝꯗ ꯂꯩꯕ꯭ꯔꯣ? ꯌꯥꯗ꯭ꯔꯦ, ꯑꯩ ꯌꯥꯗ꯭ꯔꯦ, ꯅꯥꯔꯦ꯫ ꯄꯦꯔꯥꯁꯤꯇꯥꯃꯣꯜ ꯆꯥꯁꯟꯗꯣꯏꯅꯦ, ꯈꯣꯡꯁꯦ ꯏꯪ ꯏꯪ ꯂꯥꯎꯔꯦ꯫ ꯊꯃꯣꯏꯅ ꯊꯃꯣꯏꯕꯨ ꯋꯥꯔꯛꯆꯕ ꯉꯝꯗꯦ꯫ ꯌꯥꯏꯌꯦ, ꯑꯦꯟꯊꯣꯅꯤ, ꯅꯪꯕꯨ ꯆꯍꯤ ꯀꯌꯥ ꯁꯨꯔꯒꯦ? ꯀꯔꯤ ꯍꯣꯠꯅꯔꯤꯒꯦ ꯁꯤꯟꯐꯝꯅ? ꯅꯆꯤꯟ ꯅꯅꯥꯎ ꯀꯌꯥ ꯁꯨꯒꯦ? ꯅꯤꯉꯣꯜ ꯆꯥꯛꯀꯧꯕꯒꯤ ꯕꯣꯔ ꯑꯃꯗꯪ ꯄꯤꯒꯦꯀꯣ, ꯅꯥꯗ ꯌꯦꯛꯇꯕ ꯑꯐꯕꯗ ꯑꯣꯏꯔꯣ ꯑꯣꯏꯖꯔꯣ꯫ ꯅꯕꯨꯡꯒꯤ ꯕꯣꯔꯁꯦ ꯊꯦꯡꯃꯜꯂꯁꯨ ꯇꯔꯥꯝꯅ ꯑꯣꯛꯄꯤꯌꯨ꯫ ꯐꯪꯖꯔꯒꯦ ꯏꯕꯨꯡ ꯄꯨꯅꯤ ꯅꯤꯡꯊꯧꯖꯝ꯫ ꯏꯆꯦ ꯌꯥꯝ ꯐꯖꯩ ꯉꯁꯤꯗꯤꯅꯦ ꯍꯥꯏ, ꯈꯔ ꯀꯦꯕꯒꯤꯅꯤ꯫ ꯆꯦ ꯌꯥꯝ ꯐꯖꯩ꯫ ꯑꯒ꯭ꯔꯨ ꯃꯣꯊꯪ, ꯑꯩꯗꯤ ꯀꯨꯀꯤꯅꯦ ꯍꯥꯏ꯫ ꯑꯣꯀꯦ, ꯀꯨꯀꯤ꯫ ꯋꯥꯡꯖꯤꯡꯗ ꯂꯩꯌꯦ꯫ ꯑꯣꯀꯦ꯫ ꯑꯩꯗꯣ ꯅꯥꯔꯦ꯫ ꯆꯦ, ꯅꯪ ꯅꯨꯄꯤ ꯊꯕꯛ ꯂꯩꯔꯗꯤ ꯍꯥꯏꯔꯛꯑꯣ꯫ ꯀꯩ ꯍꯥꯏꯅꯣ? ꯅꯨꯄꯤ ꯍꯥꯏꯕ ꯅꯨꯄꯤꯁꯦ ꯀꯦꯕꯨ ꯀꯦꯔꯦ, ꯀꯦꯕꯨ ꯀꯦꯔꯗꯤ ꯍꯦꯛꯇ ꯐꯖꯩ꯫ ꯑꯩꯈꯣꯏꯗꯤ ꯀꯦꯗ꯭ꯔꯁꯨ ꯔꯥꯁꯤ ꯂꯩꯖꯕꯗꯣ꯫ ꯀꯔꯤ ꯃꯊꯦꯜ ꯆꯥꯔꯒꯦ? ꯑꯩ ꯉꯁꯤ ꯃꯣꯔꯣꯛ ꯃꯦꯠꯄ ꯆꯥꯏꯌꯦ꯫ ꯃꯥꯏ ꯇꯥꯊꯣꯛꯈ꯭ꯔꯕ ꯃꯥꯜꯂꯦꯀꯣ ꯏꯆꯦꯁꯦ꯫ ꯕ꯭ꯂꯥꯎꯁꯁꯨ ꯂꯩꯇ꯭ꯔꯦ, ꯕ꯭ꯂꯥꯎꯁ ꯈꯟꯕꯁꯨ ꯂꯥꯛꯇ꯭ꯔꯦ꯫ ꯑꯩꯈꯣꯏꯁꯦ ꯃꯅꯨꯡꯗ ꯕ꯭ꯂꯥꯎꯁꯁꯦ ꯌꯣꯜꯂꯦ ꯃꯌꯥꯝ꯫ ꯑꯗꯣ, ꯑꯩꯗꯣ ꯁꯨꯃꯥꯏꯅ ꯆꯝꯅ ꯆꯝꯅ ꯁꯨꯃꯥꯏꯅ ꯆꯠꯂꯒꯦ꯫ ꯌꯥꯕ? ꯄꯥꯎ ꯐꯥꯎꯅꯔꯀꯥꯟꯗ ꯍꯥꯏꯒꯦ꯫ ꯑꯦꯟꯊꯣꯅꯤ, ꯑꯗꯨꯐꯥꯎ ꯍꯥꯏꯅꯤꯡꯗꯕꯣ? ꯈꯗ꯭ꯔꯛꯀꯤ ꯅꯨꯄꯥ, ꯑꯣꯏꯔꯣꯏꯗꯕ ꯅꯨꯄꯥ꯫ 35 ꯐꯗꯤ ꯂꯩ ꯌꯥꯔꯤꯗ ꯍꯧꯖꯤꯛ ꯃꯇꯝꯗꯕꯨ꯫ ꯍꯣ, 35 ꯁꯨꯖꯔꯔꯣꯏꯌꯦ ꯇꯥꯃꯣ ꯃꯥꯏꯕꯨ꯫ ꯑꯥꯔꯀꯦꯗꯤ ꯔꯥꯁꯤꯒ ꯂꯣꯏꯅꯅ ꯂꯥꯛꯑꯦ, ꯃꯁꯥꯒꯤ ꯅꯠꯇ꯭ꯔꯥ? ꯃꯥꯅꯦ ꯑꯥꯔꯀꯦꯗꯤ꯫ Oh my God, my favorite Meitei influencer, ꯏꯆꯟ ꯑꯥꯔꯀꯦ ꯑꯃꯨꯛ ꯍꯔꯥꯎ ꯍꯔꯥꯎꯅ ꯂꯩꯔꯤꯁꯦ, ꯑꯗꯨꯝ ꯍꯔꯥꯎꯖꯔꯅꯤ꯫ Love you, ꯆꯟꯊꯣꯏ꯫ Thank you, return. Love you too. ꯁꯥꯏ ꯀꯛꯄꯁꯦ ꯄꯛꯆꯩ, ꯊꯣꯏꯕꯤ ꯃꯥꯟꯕꯅꯤ꯫ ꯀꯀꯥ ꯆꯟꯗꯝ ꯑꯁꯤꯅꯤ꯫ ꯐꯦꯁꯕꯨꯛꯀꯤ ꯐ꯭ꯔꯦꯟ ꯔꯤꯀ꯭ꯋꯦꯁ ꯊꯥꯔꯛꯄ ꯃꯇꯝꯗ ꯅꯨꯄꯤꯒꯤꯗꯤ ꯃꯧꯁꯨ ꯊꯥꯔꯁꯨ ꯌꯥꯏ, ꯂꯩꯁꯥꯕꯤ ꯊꯥꯔꯁꯨ ꯌꯥꯏ꯫ ꯇꯧꯕꯇꯕꯨ ꯅꯨꯄꯥꯗꯗꯤ ꯀꯟꯗꯤꯁꯟ ꯊꯝꯃꯤ, ꯑꯣꯡꯂꯤ ꯁꯤꯡꯒꯜ ꯄꯥꯈꯪ ꯑꯣꯏꯕ ꯈꯛꯇꯅ ꯑꯩꯉꯣꯟꯗ ꯐ꯭ꯔꯦꯟ ꯔꯤꯀ꯭ꯋꯦꯁ ꯊꯥꯕꯤꯔꯛꯎ, ꯅꯠꯇ꯭ꯔꯒꯗꯤ ꯊꯥꯕꯤꯔꯛꯀꯅꯨ, ꯑꯩ ꯑꯦꯛꯁꯦꯞ ꯇꯧꯕ ꯉꯝꯖꯔꯣꯏ꯫ ꯑꯩꯗꯤ ꯅꯪꯒꯤ ꯅꯃꯤꯠꯇꯣ ꯌꯥꯝ ꯐꯖꯩꯌꯦ, ꯅꯃꯤꯠꯇꯣ ꯌꯥꯝ ꯄꯥꯝꯖꯩ꯫ ꯏꯆꯟꯊꯣꯏ ꯕ꯭ꯂꯥꯎꯁ ꯂꯩꯔꯤꯕꯣ? ꯂꯩꯔꯤꯌꯦ꯫ ꯂꯨꯍꯣꯡꯕ ꯆꯠꯇꯣꯏꯔꯣ ꯁꯤꯁꯇꯔ? ꯆꯠꯇꯣꯏꯅꯦ꯫ ꯐꯣꯟ ꯇꯧꯔꯦ, ꯑꯝꯇ ꯄꯥꯏꯈꯠꯆꯒꯦ꯫ ꯍꯜꯂꯣ꯫ ꯍꯥꯎ꯫ ꯍꯥꯎ꯫ ꯑꯩ ꯑꯗꯨ ꯇꯧꯔꯣꯏꯒꯦꯗ, ꯇꯜꯂꯦ꯫ ꯑꯩ ꯍꯥꯟꯅꯒꯤ ꯀꯝꯄꯦꯅꯤꯒꯤ ꯑꯃ ꯊꯝꯕ ꯂꯩꯖꯩꯌꯦꯕꯀꯣ꯫ ꯑꯩ ꯃꯣꯗꯤꯀꯦꯌꯔ ꯌꯥꯎꯋꯦꯕꯀꯣ, ꯑꯩ ꯃꯣꯗꯤꯀꯦꯌꯔꯒꯤ ꯊꯝꯃꯦꯕ꯫ ꯇꯣꯞ ꯑꯅꯧꯕ ꯂꯥꯛꯇ꯭ꯔꯤ, ꯍꯌꯦꯡ ꯂꯥꯛꯄ ꯌꯥꯏ, ꯍꯌꯦꯡ ꯅꯠꯇ꯭ꯔ ꯍꯪꯆꯤꯠ꯫ ꯊꯝꯃꯒꯦꯀꯣ꯫ ꯑꯣ, ꯗ꯭ꯔꯦꯁꯁꯦ ꯐꯨꯜ ꯎꯠꯂꯛꯑꯣ ꯍꯥꯏꯔꯣ? ꯎꯠꯂꯛꯀꯦ, ꯀꯩꯗꯧꯖꯔꯨꯅꯤ ꯅꯣꯏꯅ ꯎꯠꯂꯛꯀꯦ? ꯎꯠꯀꯦꯁꯦ, ꯐꯖꯕꯅꯤꯁꯦ꯫ ꯏꯆꯟ ꯊꯣꯏꯕꯤꯅꯕꯨꯅꯦ, ꯁꯦꯠꯂꯗꯤꯅꯦ, ꯍꯦꯛꯇ ꯐꯖꯕꯅꯤ꯫ ꯂꯥ, ꯂꯥ, ꯂꯥ꯫ ꯐꯖꯕ꯭ꯔꯥ? ꯂꯥ, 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 ꯂꯥ꯫ ꯐꯖꯕ꯭ꯔꯣ? ꯑꯩ ꯕ꯭ꯂꯥꯎꯁ ꯂꯤꯠꯂꯤ, ꯏꯀꯥꯏꯖꯩ ꯑꯗꯨꯅꯅꯦ꯫ ꯐꯖꯕ꯭ꯔꯣ ꯐꯤꯁꯦ? ꯑꯉꯧꯕꯅ ꯄ꯭ꯔꯤꯟ ꯇꯧꯕ꯫ ꯑꯗꯥꯃꯔꯁꯦ, thank you. ꯑꯩꯒꯤ ꯗꯨꯀꯥꯟꯗ 10,000꯫ ꯑꯩ ꯐꯤꯒꯔ ꯇꯥꯔꯕꯅꯦ꯫ ꯂꯥ, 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 ꯂꯥ꯫ ꯂꯥ, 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 ꯂꯥ꯫ ꯐꯤꯒꯔ ꯀꯩꯁꯨꯅꯦ, ꯑꯩ ꯌꯥꯝ ꯅꯣꯏꯕ ꯑꯣꯏꯗ꯭ꯔꯦ ꯃꯌꯥꯝ ꯍꯧꯖꯤꯛꯀꯥꯟ꯫ ꯂꯥ, ꯂꯥ, ꯂꯥ꯫ ꯐꯤꯒꯔ ꯀꯩꯁꯨ ꯌꯥꯝ ꯅꯣꯏꯕ ꯑꯣꯏꯖꯗ꯭ꯔꯕꯗꯣ, ꯑꯩꯈꯣꯏ ꯌꯥꯡ ꯀꯪꯖꯔꯕꯗꯣ꯫ ꯑꯁꯦꯡꯕꯗ ꯌꯦꯡꯉꯨ ꯂꯥꯎ, ꯑꯩ ꯌꯥꯡ ꯀꯪꯉꯤ ꯀꯪꯗꯦ꯫ ꯑꯩꯒꯤ ꯀꯁꯇꯃꯔ ꯂꯣꯏꯅꯃꯛꯅ ꯍꯥꯏꯌꯦ, ꯑꯩꯗꯤ ꯑꯁꯦꯡꯕꯗꯅ ꯍꯦꯟꯅ ꯌꯥꯡ ꯀꯪꯉꯦꯅ꯫ ꯅꯣꯏꯅ ꯀꯦꯃꯦꯔꯥꯗ ꯅꯣꯏꯅ ꯎꯖꯕꯩ ꯋꯥꯅꯦ꯫ ꯑꯩ ꯇꯣꯞ ꯂꯤꯠꯄꯁꯦ, ꯕ꯭ꯂꯥꯎꯁ ꯂꯤꯠꯄꯁꯦ ꯏꯀꯥꯏꯖꯕ ꯍꯥꯏꯇꯥꯔꯦ꯫ ꯐꯅꯦꯛ ꯃꯆꯨꯁꯤꯒ ꯀꯟꯇ꯭ꯔꯥꯁ ꯇꯥꯅ ꯑꯩꯅ ꯀꯟꯇ꯭ꯔꯥꯁꯇ ꯁꯦꯠꯄꯅꯦ꯫ ꯐꯤꯒꯦꯅꯦ ꯐꯅꯦꯛꯁꯦ, ꯐꯤꯒꯦ꯫ ꯑꯁꯅꯤ, ꯅꯪꯗꯤ ꯑꯉꯥꯡ ꯀꯌꯥ ꯁꯨꯔꯒꯦ? ꯅꯦꯍꯔꯨ ꯅꯦꯛ ꯂꯥꯛꯑꯦ꯫ ꯅꯦꯍꯔꯨ ꯅꯦꯛ ꯂꯨꯄꯥ 200 ꯄꯤꯌꯦ꯫ ꯑꯩ ꯂꯤꯠꯂꯧꯔꯥ? ꯕ꯭ꯂꯥꯎꯁ ꯁꯤꯁꯦ ꯁ꯭ꯋꯦꯠꯀꯤ ꯕ꯭ꯂꯥꯎꯁ, ꯁ꯭ꯋꯦꯠꯀꯤ ꯇꯣꯞ꯫ ꯐꯖꯕ ꯌꯥꯔꯦ꯫ ꯀꯞ ꯌꯥꯎꯕꯁꯨ ꯂꯥꯛꯑꯦ, ꯀꯞ ꯌꯥꯎꯗꯕ꯫ ꯑꯩꯒꯤꯁꯦ ꯀꯞ ꯌꯥꯎꯕꯤ, ꯀꯞ ꯌꯥꯎꯗꯕꯤꯁꯨ ꯂꯥꯛꯑꯦ꯫ ꯕꯨꯀꯦꯁ ꯈꯨꯃꯟ꯫ ꯑꯩꯈꯣꯏ RKꯁꯦ ꯑꯩꯒ ꯃꯣꯠꯁꯦ ꯌꯥꯝ ꯆꯥꯟꯅꯗꯦ, ꯑꯗꯨꯕꯨ RKꯒꯗꯤ ꯑꯩꯒ ꯌꯥꯅꯔꯁꯦ꯫ ꯏꯆꯟ ꯊꯣꯏ ꯃꯉꯥꯏꯔꯦ, ꯌꯥꯝ ꯐꯖꯔꯦ꯫ ꯎꯂꯦ, ꯅꯪꯅ ꯄꯥꯈꯪ ꯑꯣꯏꯔꯝꯕꯗꯤ ꯍꯦꯛ ꯐꯕ꯫ ꯕꯣꯅꯦꯛꯁ, ꯅꯨꯡꯁꯤꯕꯣ, ꯆꯤꯆꯦ ꯅꯥꯕ ꯐꯠꯇꯤꯌꯦ꯫ ꯌꯥꯝ ꯐꯖꯔꯤꯉꯩꯗ ꯂꯩꯒꯗꯣ ꯈꯤꯇꯪ ꯀꯣꯜꯂꯒ ꯗꯥ ꯑꯝꯇ ꯀꯧꯔꯧꯗꯅ꯫ ꯅꯪꯉꯣꯟꯗ ꯗꯥ ꯀꯧꯔꯒ ꯏꯕꯥꯅꯤ ꯀꯣꯏꯅꯒꯗꯕꯁꯨ ꯅꯠꯇ꯭ꯔꯕꯗꯨꯕꯨ ꯀꯧꯖꯅꯤꯡꯗ꯭ꯔꯦ꯫ ꯑꯁ, ꯑꯩ ꯌꯥꯗ꯭ꯔꯦ꯫ ꯒꯨꯂꯤ ꯑꯃ ꯆꯥꯁꯟꯖꯒꯦ꯫ ꯑꯗꯨꯃꯥꯏꯅ ꯍꯥꯏꯔꯛꯀꯅꯨ, ꯑꯩ ꯑꯣꯔꯤꯖꯤꯅꯦꯜ ꯄꯥꯈꯪꯅꯦ꯫ ꯑꯌꯥ! ꯆꯥꯟꯗꯅꯤ! ꯅꯪ ꯀꯩ ꯂꯝꯗꯒꯤ ꯄꯥꯈꯪꯅꯣ? ꯈꯣꯏꯃꯨ, ꯅꯪꯕꯨ ꯂꯩꯔꯥꯡ ꯑꯩꯅ ꯂꯥꯡꯕꯨ ꯊꯥꯛꯎꯔꯣ? ꯂꯥꯡ ꯊꯥꯛꯄ ꯌꯥꯝ ꯍꯩꯕ ꯂꯩꯔꯥꯡꯅꯤ ꯂꯩꯔꯥꯡ, ꯀꯥꯎꯕꯤꯒꯅꯨ ꯃꯇꯝ ꯆꯨꯞꯄꯗ꯫ ꯅꯨꯄꯥ ꯃꯌꯥꯝ ꯅꯨꯄꯤ ꯃꯌꯨꯝ ꯍꯥꯏꯕꯤꯔꯣ꯫ ꯑꯗꯨꯃꯥꯏ, ꯑꯗꯣ ꯆꯥꯟꯗꯝ ꯑꯁꯅꯤ, ꯅꯪꯕꯨ ꯀꯔꯤ ꯅꯤꯁꯥꯕꯨ ꯁꯤꯖꯤꯟꯅꯒꯗꯕ? ꯅꯤꯁꯥꯕꯨ ꯁꯤꯖꯤꯟꯅꯔꯕ? ꯑꯩꯗꯤ ꯌꯥꯗꯦ꯫ ꯇꯂꯞ ꯃꯅꯝ ꯇꯥꯕ ꯂꯩꯇꯦ, ꯑꯦꯂꯔꯖꯤ ꯑꯣꯏ꯫ ꯌꯨ ꯃꯅꯝ ꯅꯝꯕ ꯌꯥꯗꯦ, ꯑꯦꯂꯔꯖꯤ ꯑꯣꯏ꯫ ꯀ꯭ꯋꯥ ꯖꯔꯗꯥ ꯃꯅꯝ ꯇꯥꯕꯗ ꯍꯛꯆꯥꯡ ꯁꯣꯟꯖꯕꯅꯤꯅ ꯑꯦꯂꯔꯖꯤ ꯈꯔ ꯑꯣꯏꯖꯕ ꯍꯥꯏꯇꯥꯔꯦꯀꯣ꯫ ꯁꯥꯎꯕ ꯌꯥꯗꯦ꯫ ꯀꯨꯆꯨ ꯃꯥꯏꯁꯤꯒ ꯈꯨꯠꯁꯤꯒ ꯈꯔꯗꯤ ꯈꯦꯠꯅꯔꯦ ꯉꯁꯤꯁꯨ꯫ ꯁꯥꯎꯕ ꯌꯥꯗꯦ꯫ ꯀꯦꯊꯔꯒ ꯗꯥꯅ ꯑꯝꯇ ꯀꯧꯔꯛꯑꯣ꯫ ꯑꯩꯅ ꯗꯥ ꯀꯧꯔꯒ ꯅꯪꯅ ꯑꯩꯒꯤꯗꯃꯛꯇ ꯂꯦꯞꯄꯤꯒꯗꯕꯁꯨ ꯅꯠꯇꯕꯗꯕꯨ꯫ ꯍꯣ, ꯂꯩ ꯀꯣꯟꯕꯒꯤ ꯑꯦꯡꯒꯜꯗꯣ ꯄꯥꯝꯃꯨꯏꯌꯦ, ꯄꯥꯝꯃꯨꯏꯌꯦ꯫ ꯈꯨꯔꯥꯏ, ꯍꯩꯁ, ꯃꯉꯥꯜ ꯑꯃ ꯂꯥꯛꯄ ꯃꯥꯜꯂꯤ ꯂꯝꯁꯦ꯫ ꯌꯥ, ꯕꯤꯖꯤꯅꯦꯁꯀꯤ ꯃꯐꯝ ꯑꯣꯏꯕꯤꯕ꯭ꯔꯣ? ꯅꯠꯇ꯭ꯔꯒ ꯁꯣꯔꯣꯛ ꯃꯆꯤꯟꯗꯒ ꯌꯨꯝꯒ ꯂꯩꯕꯤꯕ꯭ꯔꯣ? ꯅꯠꯇ꯭ꯔꯒ ꯂꯩꯔꯛ ꯃꯅꯨꯡ ꯆꯪꯕꯤꯕ꯭ꯔꯣ? ꯁꯨꯃꯥꯏꯅ ꯑꯗꯨꯝ ꯍꯥꯏꯒꯗꯕ ꯅꯨꯄꯥ ꯍꯥꯏꯁꯤꯗꯤ꯫ ꯁꯣꯔꯣꯛꯇ ꯑꯣꯏꯕꯤꯕ꯭ꯔꯣ? ꯅꯠꯇ꯭ꯔꯒꯅ ꯂꯩꯔꯛ ꯃꯅꯨꯡ ꯆꯪꯕꯤꯕ꯭ꯔꯣ? ꯑꯩꯒꯤꯁꯦ ꯀꯣꯇꯦꯛꯅꯦ, ꯀꯣꯇꯦꯛ꯫ ꯁꯅꯥꯗꯤ ꯇꯨ, ꯁꯤ ꯂꯩꯔꯦ ꯁꯅꯥ꯫ ꯁꯅꯥ, ꯁꯅꯥ, ꯁꯅꯥ꯫ ꯁꯤꯅ ꯁꯅꯥ, ꯁꯤꯅ ꯁꯅꯥ꯫ ꯁꯤꯅ ꯀꯣꯇꯦ꯫ ꯑꯃꯇ ꯍꯥꯏꯕꯤꯔꯣ, ꯈꯨꯔꯥꯏꯒꯤ ꯅꯨꯄꯥꯗꯣ꯫ ꯈꯥꯏ ꯆꯠꯈ꯭ꯔꯒꯦ꯫ ꯉꯁꯤꯗꯤ ꯁꯝꯁꯦ ꯈꯔ ꯖ꯭ꯋꯥꯏ ꯖ꯭ꯋꯥꯏ ꯇꯥꯔꯕꯅꯤ, ꯁꯝꯄꯨ ꯑꯍꯨꯝꯅꯤ ꯂꯨꯖꯔꯤꯁꯦ꯫ ꯊꯕꯛ ꯃꯆꯥ ꯃꯆꯥ ꯑꯃꯁꯨ ꯇꯧꯔꯤꯌꯦ꯫ ꯑꯩ ꯅꯪꯒꯤ ꯊꯕꯛ ꯅꯠꯇꯦ ꯍꯪꯉꯤꯁꯦ, ꯅꯪꯒꯤ ꯈꯨꯔꯥꯏꯗꯣ ꯕꯤꯖꯤꯅꯦꯁ ꯇꯧꯕ ꯌꯥꯕ ꯁꯣꯔꯣꯛ ꯃꯆꯤꯜꯂꯣ ꯅꯠꯇ꯭ꯔꯒ ꯂꯩꯔꯛꯂꯣ ꯍꯪꯕꯅꯦ꯫ ꯑꯃꯁꯦ ꯅꯪ ꯚꯤꯗꯤꯑꯣ ꯀꯣꯜ ꯇꯧꯔꯛꯄ ꯉꯥꯏꯔꯤꯁꯦ ꯈꯪꯕꯤꯗ꯭ꯔꯦ꯫ ꯀꯅꯥꯅꯣ ꯖꯦꯝꯁꯅ? ꯁꯤꯅꯥꯝ ꯖꯦꯝꯁꯅ ꯑꯃꯔꯖꯤꯠꯅ ꯚꯤꯗꯤꯑꯣ ꯀꯣꯂꯤꯡ ꯇꯧꯔꯛꯄ ꯉꯥꯏꯔꯤꯌꯦ꯫ ꯀꯩꯅꯣꯝꯅꯤ ꯃꯣꯏꯁꯦ꯫ ꯖꯦꯝꯁꯀ ꯑꯃꯔꯖꯤꯠꯀꯁꯦ ꯀꯣꯏꯅꯩꯔꯣ? ꯑꯣ, ꯈꯨꯔꯥꯏꯒꯤ ꯄꯥꯈꯪ, ꯅꯪꯉꯣꯟꯗꯅꯦ ꯈꯨꯔꯥꯏ ꯀꯦꯟꯗ꯭ꯔꯗ ꯂꯩꯔꯒꯗꯤꯅꯦ ꯈꯨꯔꯥꯏꯒꯤ MLAꯅꯅꯦ ꯋꯥꯁꯤꯡ ꯃꯦꯆꯤꯟꯅꯦ, ꯐ꯭ꯔꯤꯖꯅꯦ, ꯑꯦꯛꯇꯤꯚꯥꯅꯦ ꯄꯤꯒꯗꯣꯏꯅꯦ꯫ ꯅꯩꯔꯦ꯫ ꯏꯆꯟ ꯊꯣꯏꯗꯤ ꯗꯤꯚꯣꯔꯁ ꯇꯧꯈꯤꯕ ꯆꯍꯤ 13 ꯁꯨꯔꯕꯅꯦ, ꯍꯧꯖꯤꯛ ꯐꯥꯎꯕ ꯅꯨꯄꯤ ꯊꯤꯗ꯭ꯔꯤꯁꯦ ꯑꯩꯅ ꯄꯥꯝꯖꯕ ꯐꯪꯗ꯭ꯔꯤ ꯍꯥꯏꯁꯤꯅꯤ꯫ ꯏꯁ, ꯍꯥꯟꯅꯒꯤ ꯅꯨꯄꯤ ꯑꯃꯕꯨ ꯄꯦꯜꯍꯟꯕ ꯉꯝꯗꯕ ꯊꯃꯣꯏ, ꯅꯪꯕꯨ ꯀꯔꯝꯕ ꯊꯃꯣꯏꯅꯣ? ꯀꯔꯤꯒꯨꯝꯕ ꯑꯩꯅ ꯈꯨꯔꯥꯏꯗ ꯌꯨꯝ ꯄꯥꯜꯂꯗꯤ ꯈꯨꯔꯥꯏ ꯀꯦꯟꯗ꯭ꯔꯒꯤ MLAꯅ ꯋꯥꯁꯤꯡ ꯃꯦꯆꯤꯟꯅꯦ, ꯐ꯭ꯔꯤꯖꯅꯦ, ꯑꯦꯛꯇꯤꯚꯥꯅꯦ ꯄꯤꯔꯛꯀꯗꯣꯏꯅꯦ꯫ ꯑꯩꯅ ꯀꯔꯤꯒꯨꯝꯕ ꯈꯨꯔꯥꯏꯗ ꯌꯨꯝ ꯄꯥꯜꯂꯒꯗꯤ MLA ꯀꯀꯥ ꯌꯥꯏꯃ ꯁꯨꯁꯤꯟꯗ꯭ꯔꯣꯅꯅꯦ ꯅꯦꯛꯂꯦꯁꯅꯦ, ꯅꯦꯛꯂꯦꯁ ꯄꯤꯔꯛꯀꯗꯣꯏꯁꯦ꯫ ꯅꯪꯅ ꯀꯦꯕ ꯁꯛꯇꯝꯁꯦ ꯐꯖꯔꯤꯅꯦ, ꯊꯥꯒꯤ ꯂꯨꯍꯣꯡꯕ ꯆꯥꯅ꯫ ꯌꯥꯔꯦꯗ, ꯑꯃꯁꯦ ꯈꯥꯏꯔꯅꯨ꯫ ꯑꯃꯔꯖꯤꯠ, ꯉꯁꯤꯗꯤ ꯊꯋꯥꯏ ꯌꯥꯝ ꯅꯨꯡꯉꯥꯏꯕ ꯃꯥꯜꯂꯤ꯫ ꯏꯆꯦ ꯑꯃꯔꯖꯤꯠꯇꯣ ꯀꯞꯄ ꯂꯩꯔꯦ, ꯏꯆꯦꯅ ꯂꯥꯏꯚꯇ ꯏꯔꯥꯡ ꯇꯧꯕꯒꯤ꯫ ꯃꯤꯅ ꯉꯥꯏꯁꯤ ꯇꯥꯀꯣ, ꯗꯣꯟ ꯗꯤꯁꯇꯔꯕ ꯈꯨꯔꯥꯏ꯫ ꯑꯣ, ꯈꯨꯔꯥꯏꯒꯤ ꯄꯥꯈꯪ꯫ ꯋꯥꯡꯈꯩꯗ ꯌꯨꯝ ꯄꯥꯜꯂꯒꯅ ꯗꯥ ꯕꯔꯤꯁꯅ ꯕꯥꯂꯦꯅꯣ ꯑꯃ ꯄꯤꯗꯣꯏꯕ꯫ ꯍꯩꯉꯥꯡ ꯀꯦꯟꯗ꯭ꯔꯗ ꯌꯨꯝ ꯄꯥꯜꯂꯒꯅ ꯄꯥꯕꯨꯡ ꯕꯤꯔꯦꯟꯅ ꯑꯩꯒꯤ ꯅꯦꯛꯂꯦꯁ, ꯈꯨꯗꯣꯞ, ꯈꯨꯖꯤ, ꯁ꯭ꯀꯣꯔꯄꯤꯌꯣ ꯑꯃ ꯄꯤꯗꯣꯏꯕ꯫ ꯑꯩꯈꯣꯏ ꯁꯒꯣꯜꯕꯟꯗ ꯌꯨꯝ ꯄꯥꯜꯂꯒꯗꯤ ꯑꯩꯈꯣꯏ ꯌꯥꯃꯨꯡ RK ꯃꯣꯏꯅ ꯀꯩ ꯄꯤꯗꯣꯏꯅꯣꯗꯤ ꯈꯪꯗꯦ꯫ ꯑꯩꯒꯤ ꯂꯨꯍꯣꯡꯕꯗ ꯆꯤꯐ ꯃꯤꯅꯤꯁꯇꯔꯅ ꯅꯦꯛꯂꯦꯁ, ꯍꯩꯉꯥꯡ ꯀꯦꯟꯗ꯭ꯔꯗ ꯌꯨꯝ ꯄꯥꯜꯂꯛꯀꯅꯤ꯫ ꯑꯗꯨꯅ ꯍꯩꯉꯥꯡ ꯅꯨꯄꯥ ꯈꯜꯂꯨ, ꯈꯜꯂꯨ꯫ ꯉꯥꯏꯈꯣ, ꯗꯥ ꯆꯟꯗꯝ, ꯅꯪꯒꯤ ꯌꯨꯝꯗꯣ ꯁꯣꯔꯣꯛ ꯈꯨꯔꯥꯏꯒꯤ ꯁꯣꯔꯣꯛ ꯃꯆꯤꯟꯗ ꯂꯩꯕ꯭ꯔꯥ, ꯅꯠꯇ꯭ꯔꯒ ꯂꯩꯔꯛꯇ ꯆꯪꯕ꯭ꯔꯥ? ꯁꯠ ꯁꯠ ꯊꯨꯅ ꯍꯥꯏꯔꯣ, ꯑꯩ ꯂꯧꯕ ꯂꯥꯛꯑꯅꯤꯌꯦ꯫ ꯎꯠꯂꯧꯗ ꯑꯣꯏꯅ ꯄꯥꯜꯂꯁꯦ ꯁꯤꯅꯦ꯫ ꯑꯁ, ꯈꯪꯗꯦꯗ꯫ ꯑꯩꯅ ꯁꯤꯗ ꯌꯨꯝ ꯋꯥꯅ ꯁꯦꯝꯒꯠꯆꯔꯒ ꯐꯥꯔꯁ ꯐ꯭ꯂꯣꯔꯗ ꯂꯩꯒꯦ ꯈꯜꯂꯤꯁꯤꯕꯨ ꯇꯥꯎꯂꯦ, ꯀꯔꯤꯅꯣ, ꯅꯨꯄꯥ ꯑꯄꯪꯕ ꯑꯃꯗ ꯂꯩꯁꯜꯂꯣ ꯍꯥꯏꯁꯤꯅꯤ꯫ ꯍꯦ! ꯂꯛꯁꯃꯤ! ꯅꯪ ꯑꯗꯨꯃꯥꯏꯅ ꯋꯥꯉꯥꯡ ꯁꯉꯥꯡ ꯉꯥꯡꯕ ꯌꯥꯕ꯭ꯔꯥ ꯑꯩꯉꯣꯟꯗ? ꯑꯩꯒꯤ ꯅꯨꯄꯥꯕꯨ ꯑꯄꯪꯕ ꯑꯣꯏꯒꯗ꯭ꯔꯣ? ꯑꯁꯤꯡꯕ ꯑꯣꯏꯁꯤꯗꯤ꯫ ꯍꯦ! ꯅꯟꯁꯦꯟꯁ! ꯑꯎꯟꯄꯣꯠ ꯑꯣꯏꯅ ꯑꯩꯁꯨ ꯌꯥꯎꯖꯔꯒꯦ꯫ ꯍꯦꯟꯃꯜꯂꯦ꯫ ꯕꯤꯅꯤ, ꯅꯪꯅ ꯑꯎꯟꯄꯣꯠ ꯑꯣꯏꯅ ꯑꯩꯒꯤ ꯅꯥꯛꯇ ꯂꯥꯛꯀꯦ ꯍꯥꯏꯔꯣ? ꯅꯪꯅ ꯈꯜꯂꯤꯁꯦ ꯑꯩꯒꯤ ꯅꯨꯄꯥ ꯑꯐꯕ ꯂꯩꯔꯒ ꯅꯪꯅ ꯑꯇꯣꯝꯕꯤ ꯑꯣꯏꯁꯤꯟꯒꯦ ꯈꯜꯂꯤꯔꯣ? ꯅꯥꯅ ꯅꯃꯪ ꯐꯥꯎ ꯃꯪꯉꯨꯅꯨ꯫ ꯃꯅꯨꯡꯗ, ꯑꯣꯀꯦ꯫ ꯌꯨꯝ ꯀꯩ ꯁꯦꯝꯖꯤꯟꯗ꯭ꯔꯁꯨ ꯀꯩꯁꯨ ꯀꯥꯏꯗꯤꯌꯦ꯫ ꯃꯊꯪ ꯆꯍꯤꯒꯤ ꯃꯥꯔꯆ ꯊꯥꯗ ꯂꯨꯍꯣꯡꯕ ꯌꯥꯕꯒꯤ ꯀꯦꯄꯦꯕꯤꯂꯤꯇꯤ ꯂꯩꯕꯤꯔꯕꯣ? ꯑꯩꯒꯤ ꯅꯨꯄꯥꯗꯤ ꯑꯁꯤꯡꯕ ꯑꯣꯏꯗꯣꯏꯅꯦ꯫ ꯅꯨꯡꯉꯥꯏꯕ꯭ꯔꯥ ꯑꯩꯒꯤ ꯂꯥꯏꯚꯁꯦ? ꯍꯣꯔꯦꯟ ꯅꯨꯡꯉꯥꯏꯁꯤꯔꯥ ꯂꯥꯏꯚ? ꯏꯔꯥꯡ ꯇꯧꯁꯤꯔꯥ? ꯑꯩ ꯀꯩꯅꯣꯅꯦ, ꯒꯨꯂꯤ ꯆꯥꯒꯦ ꯇꯧꯕꯅꯦ꯫ ꯑꯁ, ꯍꯤꯗꯥꯛ ꯆꯥꯒꯦꯅꯅꯦ ꯇꯧꯔꯒꯅꯦ, ꯑꯁꯤꯅꯤꯁꯤꯅꯅꯦ ꯍꯦꯛꯇꯅꯦ ꯑꯩꯕꯨꯅꯦ ꯈꯣꯏꯃꯨ ꯃꯥꯅ ꯉꯪꯗꯅꯅꯦ, ꯑꯁ, ꯑꯩꯕꯨ ꯍꯤꯗꯥꯛ ꯆꯥꯕꯒ ꯀꯥꯎꯔꯦ꯫ ꯃꯥ ꯀꯣꯏꯕꯨ ꯀꯣꯏꯅꯗ꯭ꯔꯤ, ꯀꯣꯏꯅꯗ꯭ꯔꯤ ꯐꯥꯎꯕꯗ ꯑꯁꯨꯃꯥꯏꯅ ꯁꯨꯝꯕ ꯉꯝꯃꯒꯗꯤ, ꯀꯣꯏꯅꯔꯒꯗꯤ ꯀꯃꯥꯏꯅ ꯇꯧꯅꯤ? ꯑꯩꯗꯤ ꯆꯥꯛ ꯊꯣꯡꯕ ꯀꯥꯎꯈꯤꯗꯅ꯫ ꯌꯦꯡꯉꯣꯕꯀꯣ ꯃꯌꯥꯝ, ꯑꯩꯁꯤ ꯒꯨꯂꯤ ꯆꯥꯒꯦ ꯇꯧꯕꯅꯦꯕ, ꯑꯗꯣ ꯗꯥ ꯑꯁꯤꯅꯤꯅ ꯏꯔꯥꯡ ꯇꯧꯗꯅ ꯑꯩꯁꯤ ꯒꯨꯂꯤ ꯆꯥꯕ ꯂꯦꯞꯍꯜꯂꯤ ꯅꯠꯇ꯭ꯔꯥ? ꯅꯠꯇ꯭ꯔꯥ? ꯑꯗꯣ ꯍꯌꯦꯡꯋꯥꯏ ꯑꯩꯁꯤ ꯀꯣꯏꯕꯨ ꯀꯣꯏꯅꯗ꯭ꯔꯤ, ꯀꯣꯏꯅꯔꯛꯄ ꯃꯇꯝꯗ ꯅꯪꯒꯤ ꯅꯅꯥꯛꯇ ꯂꯩꯔꯒꯗꯤ ꯑꯩ ꯅꯪꯅ ꯄꯨꯡꯁꯨꯝ ꯁꯨꯝꯈꯤꯗꯅ, ꯄꯨꯡꯉꯥꯎ ꯉꯥꯎꯈꯤꯗꯅ ꯆꯥꯛ ꯊꯣꯡꯕ ꯀꯥꯎꯕ ꯌꯥꯏꯌꯦ꯫ ꯑꯗꯨꯅ ꯗꯥꯔꯁꯅꯤ ꯆꯥꯛ ꯌꯦꯟꯁꯥꯡ ꯊꯣꯡꯕ ꯍꯩꯕ꯭ꯔꯣ? ꯗꯥ ꯀꯦꯖꯦ ꯐꯠꯇꯤꯌꯦ꯫ ꯅꯪꯅꯁꯨ ꯑꯩꯒꯤ ꯊꯃꯣꯏ ꯃꯁꯛ ꯈꯪꯕꯤꯗꯦ, ꯇꯨꯝꯕꯁꯨ ꯁꯨꯡꯕꯤꯗꯦ꯫ ꯃꯪꯂꯥꯟ ꯑꯃ ꯁꯥꯒꯠꯆꯔꯨꯕꯅꯤ ꯀꯦꯖꯦꯗ꯫ ꯑꯣꯏꯔꯔꯣꯏ ꯈꯪꯗꯅ ꯅꯤꯡꯈꯥꯏꯔꯛꯄꯗꯅꯤꯅꯦ, ꯑꯣꯛꯄꯤꯅꯕꯁꯨ ꯂꯩꯍꯧꯗ꯫ ꯀꯩꯕ, ꯈꯨꯠꯁꯤꯅ ꯂꯋꯥꯏꯗ ꯍꯥꯞ꯫ ꯗꯥꯔꯁꯅꯤ ꯆꯥꯛ ꯌꯦꯟꯁꯥꯡ ꯊꯣꯡꯕ ꯍꯩꯕ꯭ꯔꯣ? ꯒꯨꯂꯤ ꯆꯥꯁꯟꯒꯦ ꯑꯩ꯫ ꯑꯁ, ꯑꯩ ꯌꯥꯗ꯭ꯔꯦ꯫ ꯄꯦꯔꯥꯁꯤꯇꯥꯃꯣꯜꯗꯤ꯫ ꯐꯗꯤ ꯐꯖꯔꯦꯍꯦ ꯑꯩ ꯉꯁꯤꯁꯦ꯫ ꯆꯥꯁꯟꯒꯦ꯫ ꯂꯧ ꯌꯩꯅꯔꯝꯗꯥꯏꯁꯤꯗ ꯅꯣꯡ ꯀꯧꯊꯅꯨꯕ ꯅꯪꯕꯨ ꯏꯆꯟ ꯇꯣꯏ꯫ ꯑꯗꯨꯃꯥꯏꯅ ꯍꯥꯏꯒꯅꯨ꯫ ꯄꯥꯕꯨ, ꯄꯦꯔꯥꯁꯤꯇꯥꯃꯣꯜ ꯑꯝꯇ ꯆꯥꯖꯒꯦ꯫ ꯆꯦ ꯕꯦꯝꯃꯟ! ꯆꯦ ꯕꯦꯝꯃꯟ! ꯆꯦ ꯕꯦꯝꯃꯟ! ꯄꯦꯔꯥꯁꯤꯇꯥꯃꯣꯜꯗꯤ? ꯄꯦꯔꯥꯁꯤꯇꯥꯃꯣꯜ ꯑꯝꯇ ꯆꯥꯖꯒꯦ꯫ ꯄꯦꯔꯥꯁꯤꯇꯥꯃꯣꯜ ꯑꯝꯇ ꯆꯥꯖꯒꯦ ꯍꯥꯏꯕ꯫ ꯌꯥꯗ꯭ꯔꯦ꯫ ꯖꯤꯛ ꯂꯥꯎꯅ ꯁꯦꯒꯥꯏꯔꯦ ꯕ꯭ꯂꯥꯎꯁꯁꯦ꯫ ꯑꯩꯈꯣꯏ ꯌꯨꯝ ꯁꯦꯝꯒꯠꯇꯧꯔꯕꯅꯦ ꯂꯣꯏꯅ꯫ ꯈꯪꯗꯦꯗ, ꯗꯥ ꯆꯟꯗꯃꯁꯅꯤ꯫ ꯀꯃꯦꯟꯗ ꯈꯛꯇ ꯅꯨꯡꯉꯥꯏꯗ꯭ꯔꯤꯕ꯭ꯔꯥ ꯈꯪꯗꯦ꯫ ꯍꯣꯔꯦꯟ ꯑꯁ, ꯔꯤꯌꯦꯂꯤꯇꯤꯗꯒ ꯃꯦꯁꯦꯖꯀ ꯊꯥꯕꯤꯔꯛꯇꯧ ꯃꯥꯟꯗꯦꯗ꯫ ꯑꯩ ꯈꯣꯡꯁꯦ ꯏꯪꯉꯦ꯫ ꯈꯣꯡ ꯃꯣꯖꯥ ꯇꯣꯡꯖꯟꯒꯦ꯫ ꯑꯩ ꯐꯤꯁꯦ ꯋꯥꯏ ꯌꯥꯝ ꯆꯤꯜꯂꯦ, ꯑꯝꯇ ꯏꯜꯂꯨꯒꯦ ꯑꯝꯇ꯫ ꯁꯅꯥ ꯑꯁꯦꯡꯕꯅ ꯐꯃꯨꯡꯗ ꯂꯪꯊꯣꯛꯑ ꯂꯩꯔꯦ, ꯑꯗꯨꯒ ꯁꯦꯡꯗꯕ ꯀꯣꯇꯦꯛ ꯁꯤꯔ ꯆꯠꯂꯦ꯫ ꯑꯩꯁꯦ ꯑꯉꯥꯎꯕꯤꯅꯦ꯫ ꯑꯩꯒꯤ ꯀꯩꯅꯣꯗꯤ ꯃꯌꯥꯝ ꯑꯗꯨ ꯂꯥꯏꯚ ꯂꯣꯏꯁꯤꯜꯂꯒꯦ꯫ ꯑꯩ ꯒꯨꯂꯤ ꯑꯃ ꯆꯥꯏ, ꯄꯦꯔꯥꯁꯤꯇꯥꯃꯣꯜ ꯑꯝꯇ ꯊꯤꯒꯦ꯫ ꯈꯣꯡꯁꯦ ꯏꯪꯁꯤꯜꯂꯛꯑꯦꯕ, ꯂꯥꯏꯍꯧ ꯂꯩꯕꯅꯤꯅ꯫ ꯑꯁ, ꯏꯪꯊꯝ ꯆꯜꯂꯦ ꯑꯩ ꯍꯧꯖꯤꯛ꯫ ꯄꯥꯕꯨꯡ, ꯄꯦꯔꯥꯁꯤꯇꯥꯃꯣꯜꯗꯤ? ꯇꯦꯕꯜ ꯁꯤ ꯇꯦꯕꯜꯗꯨꯔꯣ? ꯁꯤꯗꯤ ꯑꯦꯖꯤꯊ꯭ꯔꯣꯃꯥꯏꯁꯤꯟꯅꯦ꯫ ꯃꯌꯥꯝ, ꯑꯩ ꯂꯥꯏꯚ ꯂꯣꯏꯁꯤꯜꯂꯒꯦ ꯀꯣ꯫ ꯕꯥꯏ ꯕꯥꯏ, ꯂꯚ ꯌꯨ ꯃꯌꯥꯝ, ꯂꯚ ꯌꯨ꯫ ꯑꯩꯒꯤ ꯈꯣꯡ ꯃꯣꯖꯥ ꯑꯃ, ꯑꯣ, ꯁꯤ ꯂꯩꯔꯦ꯫ ꯑꯩ ꯈꯣꯡ ꯃꯣꯖꯥ ꯎꯞꯄꯒ ꯆꯠꯂꯒꯦ꯫ ꯀꯩ ꯈꯜꯂꯤꯒꯦ ꯃꯌꯥꯝ? ꯑꯩ ꯏꯪꯕꯅ ꯂꯣꯏꯔꯦ, ꯑꯩ ꯁꯨꯛꯉꯝ ꯉꯝꯃꯔꯣꯏ꯫ ꯑꯩ ꯁꯨꯃꯥꯏꯅ ꯂꯨꯍꯣꯡꯕ ꯆꯠꯄ ꯌꯥꯕ ꯅꯠꯇꯦ, ꯑꯩ ꯍꯛꯆꯥꯡꯅ ꯃꯔꯨꯅꯤ꯫ ꯉꯛꯁꯝꯁꯨ ꯅꯥꯔꯦ꯫ ꯄꯥꯕꯨ, ꯁꯤꯗꯗꯤ ꯂꯩꯇꯤꯌꯦ ꯄꯥꯕꯨꯡ꯫ ꯅꯆꯥꯁꯦ ꯄꯦꯔꯥꯁꯤꯇꯥꯃꯣꯜ ꯑꯃ ꯆꯥꯁꯟꯅꯤꯡꯕꯅꯦ꯫ ꯔꯣꯁ ꯕ꯭ꯂꯥꯡꯀꯦꯠꯀ ꯂꯩꯇ꯭ꯔꯦ꯫ ꯃꯌꯥꯝ, ꯂꯥꯏꯚ ꯂꯣꯏꯁꯜꯂꯒꯦꯀꯣ꯫ ꯑꯁ, ꯑꯩ ꯏꯪꯕꯅ ꯌꯥꯗ꯭ꯔꯦ꯫ ꯏꯪꯉꯦ꯫ ꯑꯁ, ꯈꯣꯡ ꯃꯣꯖꯥꯁꯦ ꯎꯞꯁꯜꯂꯒꯦ꯫ ꯀꯥꯟꯅꯗꯦ ꯃꯌꯥꯝ꯫ ꯅꯥꯗꯕꯅ ꯖꯣꯏ ꯑꯣꯏꯔꯦ ꯍꯧꯖꯤꯛꯇꯤ꯫ ꯅꯥꯔꯤꯕꯅꯤꯅ꯫ ꯑꯁ, ꯑꯩꯒꯤ ꯈꯣꯡ ꯃꯣꯖꯥꯁꯤ ꯐꯖꯔꯦꯍꯦ꯫ ꯍꯣꯔꯦꯟ ꯁꯤꯕꯨ ꯀꯃꯥꯏꯅ ꯇꯧꯅꯤ ꯃꯌꯥꯝ? ꯄꯩꯁꯥ ꯊꯥꯕ ꯆꯪꯕꯗ ꯑꯣꯟꯊꯣꯛꯅ ꯑꯣꯠ ꯑꯣꯏꯔꯅꯤꯗ꯫ ꯃꯌꯥꯝ ꯂꯥꯏꯚ ꯂꯣꯏꯁꯜꯂꯒꯦ꯫ ꯃꯌꯥꯝ, bye bye, love you.